ꯑꯩꯈꯣꯏꯒꯤ ꯍꯌꯦꯡꯁꯦ ꯚꯤꯁ꯭ꯋꯀꯔꯃ ꯄꯨꯖꯥ ꯀꯣ ꯍꯥꯏꯗꯤ ꯚꯤꯁ꯭ꯋꯀꯔꯃ ꯄꯨꯖꯥꯁꯦ ꯚꯤꯗꯤꯑꯣꯁ ꯑꯩꯅ ꯊꯥꯏꯅ ꯃꯃꯥꯡꯗꯗꯤ ꯍꯥꯞꯈꯤꯕꯅꯦ ꯑꯅꯧꯕꯗꯤ ꯍꯥꯞꯇ꯭ꯔꯦꯀꯣ ꯑꯗꯣ ꯑꯩꯅ ꯁꯤꯗ ꯍꯧꯖꯤꯛ ꯚꯤꯗꯤꯑꯣ ꯍꯧꯖꯤꯛ ꯁꯦꯝꯃꯛꯏꯁꯦ ꯀꯩꯒꯤꯅꯣ ꯍꯥꯏꯗꯤ ꯇꯥꯏꯃꯤꯡ ꯈꯇꯪ ꯍꯥꯏꯕꯒꯤ ꯂꯥꯏ ꯈꯣꯏꯔꯝꯕꯒꯤ ꯅꯤꯇꯤ ꯅꯤꯌꯣꯝꯗꯤ ꯑꯗꯨꯝ ꯃꯌꯥꯝꯅ ꯑꯗꯨꯝ ꯇꯧꯅ ꯂꯩꯔꯦꯅꯀꯣ ꯍꯥꯏꯗꯤ ꯑꯩꯒꯤ ꯑꯄꯥꯝꯕ ꯃꯑꯣꯡꯗ ꯑꯗꯨꯝ ꯇꯧꯕ ꯈꯣꯠꯄ ꯑꯗꯨꯃꯥꯏꯅꯗꯤ ꯂꯩꯔꯦ ꯈꯔꯁꯨ ꯍꯥꯏꯖꯔꯝꯒꯦ ꯑꯗꯨꯒ ꯇꯥꯏꯃꯤꯡ ꯑꯐꯕꯒꯨꯝꯕ ꯍꯌꯦꯡꯒꯤ ꯑꯣꯏꯅ ꯂꯥꯏ ꯗꯨꯛ ꯊꯥꯕ ꯈꯣꯠꯄ ꯃꯇꯝꯗ ꯀꯔꯝꯕ ꯃꯇꯝꯗ ꯐꯒꯗꯒꯦ ꯍꯥꯏꯕꯗꯣ ꯑꯗꯨ ꯈꯤꯇꯪ ꯑꯦꯗꯚꯥꯟꯁ ꯑꯣꯏꯅꯀꯣ ꯑꯗꯨꯃꯥꯏꯅ ꯇꯧꯔꯒꯀꯣ ꯑꯗꯣ ꯑꯌꯨꯛꯁꯦ ꯑꯗꯨꯝ ꯅꯣꯔꯃꯦꯂꯤ ꯑꯩꯈꯣꯏꯅ ꯑꯇꯣꯞꯄ ꯈꯤꯇꯪ ꯑꯣꯁꯄꯤꯁꯤꯌꯁ ꯑꯣꯏꯕ ꯅꯨꯃꯤꯠꯀꯨꯝꯕꯁꯦ ꯈꯔ ꯉꯟꯅ ꯍꯧꯒꯠꯂꯒ ꯏꯔꯨ ꯃꯥꯏꯊꯖꯕ ꯈꯣꯠꯄ ꯉꯁꯥꯏꯒꯤ ꯑꯩꯒꯤ ꯂꯥꯏ ꯂꯥꯠꯀꯗꯧꯔꯤꯕ ꯖꯒꯥꯒꯨꯝꯕ ꯀꯩꯒꯨꯝꯕ ꯁꯦꯡꯗꯣꯛꯄ ꯈꯣꯠꯄ ꯑꯗꯨꯝꯕ ꯃꯌꯥꯝꯗꯣ ꯂꯣꯏ ꯇꯧꯕꯤꯔꯅꯤꯅꯀꯣ ꯐꯥꯟꯒꯨꯝꯕ ꯀꯩꯒꯨꯝꯕ ꯊꯥꯔꯒ ꯐꯤ ꯍꯪꯒꯄꯥꯟꯅꯤ ꯈꯪꯗꯦ ꯑꯉꯥꯡꯕ ꯑꯃꯅꯤ ꯊꯥꯔꯒ ꯑꯗꯨꯒꯤ ꯃꯊꯛꯇꯨꯗ ꯉꯁꯥꯏꯒꯤ ꯑꯩꯒꯤ ꯐꯣꯇꯣꯁꯀꯨꯝꯕ ꯀꯩꯒꯨꯝꯕ ꯂꯩꯕꯗꯣ ꯑꯗꯨ ꯇꯧꯕꯤꯔꯅꯤ ꯋꯥꯔꯛꯁꯣꯞꯀꯨꯝꯕ ꯀꯩꯒꯨꯝꯕ ꯑꯗꯨꯃꯥꯏꯅ ꯇꯧꯕ ꯂꯩꯔꯒꯗꯤ ꯈꯨꯠꯁꯨ ꯈꯨꯠꯂꯥꯏꯅꯤꯅ ꯍꯥꯏꯗꯤ ꯕꯤꯁ꯭ꯋꯀꯔꯃ ꯅꯨꯃꯤꯠꯇ ꯑꯩꯈꯣꯏꯅ ꯄꯨꯖꯥ ꯇꯧꯕ ꯍꯥꯏꯁꯦ ꯈꯨꯠꯁꯨ ꯈꯨꯠꯂꯥꯏꯁꯦ ꯉꯁꯥꯏꯒꯤ ꯑꯩꯈꯣꯏꯒꯤ ꯌꯣꯠ ꯁꯨꯕ ꯈꯣꯠꯄ ꯑꯗꯨ ꯈꯛꯇꯪ ꯅꯠꯇꯅ ꯑꯩꯈꯣꯏꯅ ꯁꯤꯖꯤꯟꯅꯔꯤꯕ ꯒꯦꯖꯦꯠ ꯃꯌꯥꯝꯁꯦꯅ ꯍꯥꯏꯔꯁꯦꯀꯣ ꯃꯣꯕꯥꯏꯜ ꯐꯣꯟ ꯕ꯭ꯂꯣꯒꯔꯁꯀꯨꯝꯕ ꯀꯩꯒꯨꯝꯕ ꯑꯣꯏꯔꯒꯁꯨ ꯍꯥꯏꯗꯤ ꯑꯩꯒꯤ ꯃꯣꯕꯥꯏꯜ ꯐꯣꯟꯁ ꯑꯩꯒꯤ ꯂꯦꯞꯇꯣꯞ ꯑꯗꯩ ꯇ꯭ꯔꯦꯗꯤꯡꯒꯨꯝꯕ ꯀꯩꯒꯨꯝꯕ ꯇꯧꯕ ꯈꯣꯠꯄ ꯃꯤ ꯂꯩꯔꯒꯁꯨ ꯑꯗꯨꯝꯕ ꯃꯌꯥꯝꯗꯨꯁꯨ ꯍꯥꯏꯗꯤ ꯈꯤꯇꯪ ꯍꯥꯏꯇꯥꯔꯦꯀꯣ ꯍꯥꯏꯗꯤ ꯗꯨꯛꯀꯨꯝꯕ ꯀꯩꯒꯨꯝꯕ ꯊꯥꯕꯤꯌꯨꯀꯣ ꯁꯝꯅ ꯍꯥꯏꯔꯕꯗ ꯑꯗꯣ ꯉꯁꯥꯏꯒꯤ ꯗꯨꯛ ꯊꯥꯕ ꯑꯗꯒꯤ ꯑꯊꯨꯝ ꯑꯍꯥꯎ ꯈꯔ ꯀꯠꯄ ꯂꯩꯒꯨꯝꯕ ꯈꯔ ꯀꯠꯄꯤꯕ ꯌꯥꯝ ꯀꯥ ꯍꯦꯟꯅ ꯇꯧꯕ ꯉꯝꯗ꯭ꯔꯒꯁꯨꯀꯣ ꯑꯗꯨꯗꯨꯃ ꯂꯩꯔꯦ ꯑꯗꯣ ꯉꯁꯥꯏꯒꯤ ꯑꯩꯒꯤ ꯄꯣꯠ ꯃꯌꯥꯝꯗꯨꯗ ꯁꯤꯟꯗꯨꯔꯁꯦꯀꯣ ꯁꯤꯟꯗꯨꯔꯒ ꯌꯥꯏꯉꯪ ꯈꯤꯇꯪꯒ ꯅꯝꯕꯤꯌꯨꯀꯣ ꯌꯥꯔꯒꯗꯤ ꯍꯥꯏꯗꯤ ꯄꯣꯠ ꯃꯌꯥꯝ ꯍꯥꯏꯗꯤ ꯃꯣꯕꯥꯏꯜ ꯑꯩꯅ ꯍꯧꯖꯤꯛ ꯍꯥꯏꯔꯤꯁꯦ ꯏꯁꯥꯒꯤ ꯑꯩꯅ ꯊꯧꯔꯤꯕ ꯒꯥꯔꯤꯗꯣ ꯑꯗꯨꯗꯁꯨꯅꯤꯀꯣ ꯒꯥꯔꯤ ꯃꯆꯥ ꯑꯣꯏꯒꯦꯔꯥ ꯒꯥꯔꯤ ꯑꯆꯧꯕ ꯑꯣꯏꯒꯦꯔꯥ ꯅꯠꯇ꯭ꯔꯒ ꯑꯩꯅ ꯅꯨꯡꯇꯤꯒꯤ ꯑꯩꯒꯤ ꯐꯣꯟꯗꯒꯤ ꯑꯩꯗꯤ ꯊꯕꯛ ꯇꯧꯖꯔꯤꯅꯦꯅ ꯍꯥꯏꯔꯁꯤꯅꯦꯀꯣ ꯐꯣꯟ ꯀꯣꯜꯁꯀꯨꯝꯕ ꯇꯧꯕ ꯁꯝꯅ ꯍꯥꯏꯔꯕꯗ ꯚꯤꯗꯤꯑꯣꯁ ꯅꯝꯕ ꯀꯥꯏꯅ ꯍꯥꯏꯔꯁꯤꯅꯀꯣ ꯐꯣꯟꯁꯇ ꯀꯩꯗꯒꯤ ꯑꯗꯨꯝꯕ ꯃꯌꯥꯝ ꯑꯃꯁꯨ ꯂꯩꯔꯦꯀꯣ ꯑꯗꯨꯒ ꯑꯃꯅ ꯉꯁꯥꯏꯒꯤ ꯑꯩꯅ ꯉꯁꯥꯏ ꯐꯤ ꯍꯪꯒꯄꯥꯟꯒꯨꯝꯕ ꯊꯥꯎ ꯈꯣꯠꯂꯣꯅ ꯍꯥꯏꯔꯦꯀꯣ ꯑꯗꯨꯗꯨꯃ ꯂꯩꯔꯦ ꯒꯣꯠ ꯆꯐꯨꯒꯨꯝꯕ ꯀꯩꯒꯨꯝꯕ ꯁꯦꯝꯕꯤꯌꯨꯀꯣ ꯌꯥꯔꯒꯗꯤ ꯒꯣꯠ ꯆꯐꯨꯒꯤ ꯃꯊꯛꯇ ꯌꯨꯕꯤꯒꯨꯝꯕ ꯀꯩꯒꯨꯝꯕ ꯊꯝꯕꯤꯔꯣ ꯑꯗꯨꯒ ꯑꯩꯈꯣꯏꯒꯤ ꯃꯅꯤꯄꯨꯔꯒꯤ ꯑꯣꯏꯅ ꯍꯥꯏꯔꯗꯤ ꯕꯤꯁ꯭ꯋꯀꯔꯃ ꯅꯨꯃꯤꯠꯁꯦ ꯑꯗꯨꯝ ꯏꯟꯖꯥꯡꯁꯦ ꯁꯥ ꯉꯥꯒꯨꯝꯕ ꯀꯩꯒꯨꯝꯕ ꯌꯥꯝꯅ ꯊꯣꯡꯉꯒ ꯆꯥꯅ ꯈꯣꯠꯅ ꯌꯥꯔꯒꯗꯤ ꯚꯦꯖꯤꯇꯦꯔꯤꯌꯟꯒꯨꯝꯕ ꯀꯩꯒꯨꯝꯕ ꯑꯣꯏꯕꯤꯕꯅꯗꯤ ꯍꯦꯟꯅꯗꯤ ꯐꯩꯀꯣ ꯑꯗꯨꯗꯨꯃ ꯂꯩꯔꯦꯀꯣ ꯑꯗꯨꯒ ꯇꯥꯏꯃꯤꯡꯁꯨ ꯍꯥꯏꯐꯦꯠꯇꯪ ꯍꯥꯏꯖꯔꯝꯃꯒꯦꯀꯣ ꯇꯥꯏꯃꯤꯡꯁꯤꯅ ꯑꯌꯨꯛꯀꯤ ꯄꯨꯡ 5ꯒ ꯃꯤꯅꯤꯠ 1ꯗꯒꯤꯅ 9ꯒ ꯃꯤꯅꯤꯠ 5 ꯐꯥꯎ ꯂꯩꯔꯦꯀꯣ ꯁꯤꯁꯤꯅ ꯑꯌꯨꯛꯀꯤꯀꯣ ꯑꯌꯨꯛ ꯇꯧꯍꯧꯒꯦ ꯍꯥꯏꯔꯒꯅ ꯄꯨꯡ 5ꯒ ꯃꯤꯅꯤꯠ 1ꯗꯒꯤꯅ 9ꯒ ꯃꯤꯅꯤꯠ 5 ꯐꯥꯎ ꯂꯩꯔꯦ ꯑꯗꯨꯒ ꯑꯗꯩ ꯈꯤꯇꯪ ꯊꯦꯡꯊꯔꯒꯅꯀꯣ 7ꯒ ꯃꯤꯅꯤꯠ 38ꯇꯩꯅ ꯄꯨꯡ 10ꯒ ꯃꯤꯅꯤꯠ 9 ꯐꯥꯎ ꯂꯩꯀꯣ ꯁꯤꯒꯤ ꯃꯅꯨꯡꯁꯤꯗ ꯑꯩꯈꯣꯏꯅ ꯂꯥꯏ ꯗꯨꯛ ꯊꯥꯕ ꯈꯣꯠꯄ ꯑꯗꯨꯃꯥꯏꯅ ꯇꯧꯕꯤꯔꯣꯀꯣ ꯑꯗꯨ ꯁꯤꯗ ꯂꯩꯔꯦ ꯃꯌꯥꯝ ꯚꯤꯗꯤꯑꯣꯁꯦ ꯊꯦꯡꯛ ꯌꯨ